ꯑꯍꯥꯟꯕꯃꯛꯇꯗ ꯉꯁꯤꯒꯤ ꯐꯝꯄꯥꯛ ꯑꯁꯤ ꯂꯦꯡꯁꯤꯟꯗꯨꯔꯤꯕ ꯁꯤꯟꯇꯥꯛ ꯑꯃꯗꯤ ꯁꯤꯟꯇꯥꯛꯄꯤꯕ ꯑꯩꯍꯥꯛꯅ ꯏꯀꯣꯛꯅꯅ ꯈꯨꯔꯨꯝꯖꯔꯤ꯫ ꯑꯩꯅ ꯉꯁꯤ ꯊꯤꯖꯒꯗꯕ ꯁꯩꯔꯦꯡ ꯑꯁꯤꯒꯤ ꯃꯤꯡ ꯕꯤꯔꯁꯤ ꯈꯣꯡꯒꯨꯜ ꯃꯩꯇꯩ ꯏꯃꯥꯒꯤ ꯂꯥꯟꯊꯣꯛꯆꯔꯦꯒꯤ ꯁꯩꯔꯦꯡ ꯕꯤꯔꯁꯤ ꯈꯣꯡꯒꯨꯜ ꯃꯩꯇꯩ ꯏꯃꯥꯒꯤ ꯂꯩꯁꯦꯟꯕ ꯃꯄꯨꯅ ꯁꯦꯝꯕꯤꯔꯝꯕ ꯃꯩꯇꯩꯕ ꯀꯧꯕꯤ ꯈꯪꯅꯩꯄ ꯃꯍꯧꯁꯥ ꯂꯥꯏꯔꯦꯝꯕꯤꯒꯤ ꯀꯥꯏꯗꯣꯡꯐꯝ ꯃꯅꯤ ꯃꯨꯛꯅꯥꯒꯤ ꯊꯨꯡꯅꯐꯝ ꯁꯤꯡꯅꯣꯜ ꯉꯥꯛꯇꯅ ꯊꯧꯒꯜ ꯇꯧꯔꯤ ꯀꯧꯕ꯭ꯔꯨꯅ ꯂꯦꯝꯐꯣꯏꯔꯒ ꯂꯣꯛꯇꯥꯛ ꯃꯄꯤꯗ ꯑꯣꯏꯔꯤꯕꯤ ꯋꯥꯠꯇ ꯄꯥꯗꯕꯤ ꯏꯃꯥꯅꯤ ꯅꯥꯑꯣꯛ ꯅꯥꯀꯣꯟ ꯆꯪꯈꯨꯟꯕꯤ ꯁꯤꯛꯅ ꯂꯦꯝꯅ ꯉꯥꯟꯕꯤ ꯑꯀꯟꯕ ꯄꯣꯛꯄꯤ ꯏꯃꯥꯅꯤ ꯑꯊꯧꯕ ꯌꯣꯛꯄꯤ ꯄꯂꯦꯝꯅꯤ ꯃꯥꯏꯆꯧ ꯀꯌా ꯄꯣꯛꯈꯤꯗꯣ ꯂꯥꯏꯒꯤ ꯃꯁꯛ ꯑꯣꯏꯔꯕ ꯈꯣꯡꯅꯥꯡ ꯊꯥꯕ ꯂꯥꯡꯒꯣꯜ ꯂꯨꯀꯣꯏ ꯈꯨꯅꯣꯛ ꯊꯦꯡꯒ ꯊꯧꯅꯥ ꯐꯕꯅ ꯄꯥꯔꯤ ꯇꯤꯀꯦꯟꯗ꯭ꯔ ꯊꯪꯒꯥꯜ ꯄꯥꯎꯅꯥ ꯕ꯭ꯔꯖꯕꯥꯁ ꯒꯝꯚꯤꯔ ꯅꯔꯁꯤꯡꯍ ꯄꯣꯛꯄꯤ ꯀꯔꯤꯒꯤ ꯋꯥꯠꯂꯤ ꯏꯃꯥꯒꯤ ꯀꯔꯤꯒꯤ ꯀꯛꯂꯤ ꯍꯤꯛꯂꯤ ꯂꯤꯡꯖꯦꯜ ꯐꯕꯤ ꯂꯦꯟꯊꯣꯏ ꯉꯝꯕꯤ ꯏꯃꯥꯒꯤ ꯃꯃꯣꯟ ꯀꯥꯎꯔꯕ꯭ꯔꯥ ꯅꯄꯥꯔꯤ ꯅꯃꯣꯡꯒꯤ ꯃꯇꯧꯗ ꯃꯃꯣꯟ ꯃꯤꯅꯣꯛ ꯇꯝꯂꯨꯒꯕ ꯃꯤꯇꯣꯞꯅ ꯎꯈꯤꯅꯤ ꯃꯇꯥꯒꯨꯝ ꯐꯤꯖꯤꯅ ꯃꯥꯏꯊꯣꯡ ꯈꯨꯝꯂꯒ ꯊꯃꯣꯏ ꯁꯣꯛ ꯀꯞꯄꯗꯤ ꯇꯝꯕꯤꯌꯨ ꯄꯦꯟꯗꯕ ꯀꯔꯤ ꯂꯩꯕꯒꯦ ꯑꯣ ꯈꯪꯂꯦ ꯏꯃꯥ ꯈꯪꯖꯔꯦ ꯉꯁꯤ ꯀꯧꯕ ꯅꯣꯡꯖꯥꯗꯤ ꯇꯥꯈꯤꯗ꯭ꯔꯦ ꯇꯝꯅꯥꯒꯤ ꯈꯣꯟꯖꯦꯜꯁꯨ ꯈꯣꯏꯊꯨꯝꯂꯕ ꯀꯥꯟꯁꯤ ꯀꯣꯡꯀꯤꯜꯂꯤ ꯈꯣꯟꯊꯥꯡꯁꯨ ꯃꯃꯤ ꯁꯥꯡꯈ꯭ꯔꯦ ꯃꯤꯀꯞ ꯃꯤꯔꯥꯎ ꯈꯣꯜꯂ ꯅꯤꯜꯂꯔꯦ ꯏꯁꯥꯒꯤ ꯍꯧꯔꯛꯐꯝ ꯈꯪꯗꯕꯅ ꯇꯣꯈꯥꯏ ꯇꯣꯈꯥꯏ ꯇꯥꯍꯜꯂꯦ ꯍꯟꯊꯅ ꯌꯦꯡꯕ ꯃꯤꯠꯌꯦꯡꯅ ꯏꯔꯩ ꯆꯥꯃꯁꯦ ꯌꯦꯛꯅꯍꯜꯂꯦ ꯃꯩꯇꯩ ꯃꯄꯥꯔꯤ ꯃꯃꯣꯝꯁꯥ ꯃꯤꯇꯣꯞꯀꯤ ꯃꯇꯧ ꯇꯝꯕ ꯊꯥꯗꯣꯛꯄꯒꯕ ꯏꯁꯥꯒꯤ ꯆꯠꯅꯔꯣꯜ ꯏꯁꯥꯒꯤ ꯂꯥꯏꯅꯤꯡ ꯇꯝꯂꯁꯤ ꯃꯩꯇꯩ ꯐꯤꯖꯣꯜ ꯁꯦꯠꯇꯨꯅ ꯏꯁꯥꯒꯤ ꯏꯅꯥꯠ ꯉꯥꯛꯂꯁꯤ ꯈꯪꯍꯜꯂꯁꯤ ꯃꯩꯇꯩ ꯍꯥꯏꯕ ꯖꯥꯇꯤ ꯑꯃ ꯂꯩ ꯃꯥꯂꯦꯝꯗ ꯏꯄꯥ ꯈꯣꯡꯒꯨꯜ ꯂꯤꯔꯁꯤ ꯏꯄꯨ ꯂꯤꯛꯂꯝ ꯊꯤꯔꯁꯤ ꯃꯇꯝꯒꯤ ꯆꯦꯗ ꯃꯃꯤ ꯁꯥꯡꯗ꯭ꯔꯤꯉꯩ ꯇꯥꯡꯒꯣꯏ ꯇꯥꯅ ꯇꯨꯝꯗ꯭ꯔꯤꯉꯩ ꯏꯄꯥꯅꯥꯠ ꯏꯄꯨꯅꯥꯠ ꯌꯣꯛꯈꯠꯂꯁꯤ ꯈꯨꯂꯥꯟ ꯇꯣꯏꯅ ꯀꯧꯔꯛꯇ ꯏꯃꯥꯅ ꯄꯥꯔꯤ ꯏꯃꯣꯟ ꯁꯃꯨ ꯄꯥꯡꯒꯜꯕ ꯁꯥ ꯏꯄꯥꯡ ꯂꯝꯗꯝ ꯈꯥꯡꯕꯤ ꯃꯌꯧꯔꯦ ꯆꯥꯛꯂꯛꯂꯦ ꯃꯩꯔꯤꯁꯦ ꯂꯥꯎꯅ ꯈꯣꯡ ꯈꯣꯝꯅꯦꯟꯅꯦ ꯀꯞꯊꯣꯛꯄꯒꯕ ꯄꯥꯔꯤ ꯏꯃꯣꯟ ꯂꯩꯇꯕ꯭ꯔꯥ ꯈꯥꯝꯕꯤ ꯃꯩꯀꯜ ꯍꯧꯔ ꯂꯥꯎ ꯃꯤꯒꯤ ꯃꯃꯥ ꯃꯁꯛ ꯐꯖꯕꯤ ꯏꯃꯥ ꯀꯧꯔꯨꯕ ꯈꯨꯝꯂꯛꯀꯦꯗꯣ ꯑꯩꯈꯣꯏꯒꯤ ꯏꯃꯥ ꯂꯥꯏꯔꯕꯤꯗꯣ ꯃꯆꯥꯒꯤ ꯃꯥꯏꯀꯩ ꯌꯦꯡꯉꯧ ꯁꯝꯂꯥꯡ ꯏꯐꯥ ꯐꯥꯅ ꯁꯣꯂꯧꯅꯤ ꯃꯨꯔꯨꯝ ꯃꯨꯔꯨꯝ ꯍꯜꯂꯛꯈꯤꯅꯤ ꯅꯣꯡꯃꯗꯤ ꯁꯣꯏꯗꯅ ꯃꯃꯥ ꯅꯤꯡꯕ ꯃꯆꯥ ꯀꯌꯥ ꯉꯥꯏꯈꯤꯗꯦ ꯏꯁꯨ ꯃꯇꯝꯗꯣ ꯃꯃꯥꯒꯤ ꯈꯣꯡꯒꯨꯜ ꯂꯤꯔꯛꯄ ꯐꯥꯎ ꯈꯣꯡꯆꯦꯠ ꯃꯆꯤ ꯂꯥꯡꯗꯨꯅ ꯁꯒꯥꯏꯔꯕꯩꯅ ꯐꯤꯅ ꯅꯝꯗ ꯀꯣꯛ ꯁꯃꯨ ꯄꯥꯡꯒꯜ ꯍꯥꯞꯂꯒ ꯈꯟꯅ ꯄꯥꯝꯕꯣꯝ ꯋꯥꯡꯅ ꯊꯥꯡꯒꯠꯇꯨꯅ ꯏꯃꯥꯅ ꯑꯩꯈꯣꯏꯕꯨ ꯉꯥꯏꯔꯤ ꯃꯤꯀꯞ ꯊꯣꯛꯄ ꯏꯆꯤꯜ ꯏꯅꯥꯎꯁꯥ ꯆꯥꯍꯧ ꯊꯦꯡꯕ ꯑꯩꯈꯣꯏꯁꯦ ꯃꯥꯂꯦꯝꯗ ꯆꯠꯅꯐꯝ ꯈꯪꯂꯔꯣꯏ ꯃꯥꯂꯦꯝ ꯂꯩꯔꯣꯜ ꯇꯔꯦꯠꯃꯛꯇꯒꯤ ꯈꯨꯂꯟꯁꯤ ꯃꯩꯇꯩ ꯑꯃꯠꯇ ꯑꯣꯏꯅ ꯂꯤꯔꯁꯤ ꯈꯣꯡꯒꯨꯜ ꯏꯃꯥ ꯁꯦꯝꯂꯁꯤ ꯐꯖꯔꯕ ꯃꯩꯇꯩꯕ ꯃꯤꯠ ꯄꯥꯡꯂꯣ ꯀꯪꯂꯩ ꯁꯥ ꯁꯥ ꯅꯁꯥ ꯊꯞꯇꯨꯅ ꯄꯥꯏꯕ ꯇꯝꯂꯒꯕ ꯅꯠꯇ꯭ꯔꯕꯗꯤ ꯍꯧꯗꯣꯡ ꯂꯝꯕꯣꯏꯕꯒꯤ ꯂꯥꯎꯔꯕ ꯀꯌꯥꯠꯇ ꯇꯥꯈ꯭ꯔꯕꯅꯤ ꯇꯥꯛꯂꯁꯤ ꯎꯠꯂꯁꯤ ꯃꯤꯃꯥꯡꯗ ꯑꯋꯥꯠꯄ ꯂꯩꯖꯗꯦ ꯃꯩꯇꯩ ꯑꯩꯈꯣꯏꯗꯤ ꯌꯦꯛꯁꯨ ꯂꯩꯖꯩ ꯂꯣꯟꯗꯁꯨ ꯋꯥꯠꯇꯦ ꯊꯧꯅꯥꯁꯨ ꯂꯩꯖꯩ ꯂꯧꯁꯤꯡꯁꯨ ꯅꯣꯠꯇꯦ ꯑꯄꯨꯟꯕꯒꯤ ꯄꯥꯡꯒꯜꯅ ꯃꯩꯇꯩ ꯏꯃꯥꯕꯨ ꯌꯣꯛꯂꯁꯤ ꯃꯤꯒꯤ ꯐꯤꯖꯦꯠ ꯁꯦꯠꯂꯒ ꯂꯦꯝꯖꯕ ꯁꯥꯕ ꯇꯣꯛꯂꯁꯤ ꯃꯤꯒꯤ ꯃꯔꯣꯜ ꯉꯥꯡꯕꯅ ꯍꯩꯁꯤꯡꯕ ꯁꯥꯕ ꯊꯥꯗꯣꯛꯂꯁꯤ ꯇꯣꯛꯂꯁꯤ ꯇꯥꯏꯅꯕ ꯑꯃꯅ ꯑꯃꯗ ꯆꯠꯃꯤꯟꯅꯁꯤ ꯈꯨꯁꯝꯅꯅ ꯑꯃꯠꯇ ꯑꯣꯏꯅ ꯂꯤꯔꯁꯤ ꯈꯣꯡꯒꯨꯜ ꯃꯩꯇꯩ ꯏꯃꯥꯒꯤ ꯂꯤꯔꯁꯤ ꯈꯣꯡꯒꯨꯜ ꯃꯩꯇꯩ ꯏꯃꯥꯒꯤ ꯊꯥꯒꯠꯆꯔꯤ